ꯁꯥꯏ ꯔꯣꯁꯤꯕꯣ ꯅꯠꯇꯦ ꯑꯩꯈꯣꯏ ꯍꯥꯏ ꯁ꯭ꯀꯨꯜ ꯇꯝꯃꯤꯟꯅꯔꯛꯄꯅꯤ ꯅꯣꯏ ꯁꯥꯏ ꯑꯣꯏꯗ꯭ꯔꯕꯅꯤꯅ ꯑꯩ ꯀꯣꯏꯔꯒꯦꯗꯅ ꯑꯁ ꯑꯩ ꯅꯉꯣꯟꯗ ꯍꯥꯟꯅ ꯈꯟꯕꯗꯧꯅ ꯑꯗꯨꯝ ꯈꯜꯂꯤ ꯁ꯭ꯀꯨꯜ ꯑꯁꯤꯗ ꯑꯁꯤꯒꯨꯝꯕ ꯕꯤꯍꯦꯕꯤꯌꯔ ꯑꯁꯤꯅ ꯁ꯭ꯀꯨꯜꯁꯤꯒꯤ ꯃꯤꯡꯆꯠ ꯊꯤꯍꯜꯂꯦ ꯍꯥꯏꯕꯁꯦ ꯃꯁꯤ ꯌꯥꯕꯤꯌꯨ ꯉꯁꯤꯐꯥꯎꯁꯦ ꯄꯨꯟꯁꯤꯗꯤ ꯏꯀꯥꯏꯕ ꯅꯪꯉꯛꯇ꯭ꯔꯤꯕꯅꯤ ꯅꯪ ꯄꯣꯛ ꯎꯗꯅꯤ ꯑꯩꯈꯣꯏ ꯈꯟꯅꯔꯤꯁꯦ ꯀꯔꯝꯅ ꯅꯨꯡꯉꯥꯏꯗꯅꯕ ꯑꯩꯅ ꯏꯃꯥꯕꯨꯁꯨ ꯌꯥꯝ ꯋꯥꯟꯈ꯭ꯔꯦ ꯏꯃꯥ ꯁꯥꯎꯅꯨꯀꯣ ꯑꯩꯅ ꯂꯥꯟꯈ꯭ꯔꯁꯨ ꯑꯩꯕꯨ ꯉꯥꯛꯄꯤꯌꯨꯀꯣ ꯂꯥꯟꯗꯤꯌꯦ 이자 란디에 ꯌꯥꯝ ꯊꯨꯅ ꯐꯔꯣꯏꯗꯣ ꯃꯥꯜꯂꯦ ꯅꯪꯗꯤ ꯇꯨꯏꯁꯟꯁꯨ ꯂꯥꯛꯇ꯭ꯔꯦ ꯀ꯭ꯂꯥꯁꯁꯨ ꯌꯥꯎꯗ꯭ꯔꯦ ꯑꯩꯅ ꯅꯣꯠ ꯁꯦꯝꯕꯤꯕꯅꯤ ꯁꯦ ꯆꯔꯥꯡꯂꯩꯒꯤ ꯌꯣꯡꯆꯥꯛꯂ ꯊꯃꯣꯏꯁꯦ ꯅꯪꯅ ꯀꯔꯝ ꯀꯥꯟꯗ ꯊꯦꯝꯖꯤꯟꯕꯤꯗꯧꯔꯤꯕ ꯌꯦꯅꯤꯡꯊꯥꯒꯨꯝ